ꯃꯌꯥꯝ, ꯑꯩꯈꯣꯏ ꯍꯧꯖꯤꯛ ꯌꯨꯝ ꯌꯧꯔꯦꯕꯀꯣ, ꯑꯗꯨꯅ ꯑꯒꯔꯕꯇꯤ ꯍꯥꯏꯔꯅꯤ꯫ ꯌꯦꯟ ꯊꯣꯡꯕ ꯆꯥꯅꯤꯡꯉꯤꯔꯥ, ꯑꯣꯛ ꯊꯣꯡꯕ ꯆꯥꯅꯤꯡꯉꯤꯔꯥ? ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯔꯦꯗꯤ ꯑꯣꯏꯅ ꯂꯩꯔꯦ꯫ ꯑꯗꯨꯗꯨꯒ ꯑꯩ ꯁꯤꯗꯩꯁꯤꯗ ꯑꯩ ꯍꯧꯖꯤꯛ ꯄꯦꯀꯤꯡ ꯍꯥꯏꯕꯨ ꯁꯤ ꯈꯔ ꯑꯩꯒꯤ ꯔꯨꯝꯒꯤ ꯄꯣꯠ ꯆꯩ ꯃꯌꯥꯝꯁꯦ ꯀꯌꯥꯝ ꯌꯥꯝꯃꯤ ꯂꯣꯏꯁꯟꯕ ꯂꯣꯏꯗ꯭ꯔꯤ꯫ ꯑꯗꯣ ꯁꯤꯗ ꯂꯩꯔꯦ ꯃꯌꯥꯝ ꯑꯃ꯫ ꯃꯌꯥꯝꯁꯤꯁꯨ ꯂꯣꯏ ꯄꯨꯗꯣꯏꯅꯦ꯫ ꯑꯗꯣ ꯃꯆꯥ ꯊꯣꯛꯑꯦ ꯇꯧꯔꯤꯁꯦ ꯑꯗꯨꯝ꯫ ꯃꯣꯕꯥꯏꯜꯒꯁꯦ ꯏꯁꯩ ꯁꯛꯂꯛꯑꯦꯅꯦ꯫ ꯀꯃꯥꯏꯅ ꯇꯧꯅ ꯊꯥꯔꯤꯅꯣ ꯊꯣꯏꯕꯤ ꯅꯪꯅ ꯁꯦ? ꯀꯗꯥꯏꯗꯩꯅꯣ ꯁꯤꯕꯨ? ꯊꯨꯒꯥꯏꯗꯣꯔꯦ ꯃꯣꯕꯥꯏꯜꯒ ꯂꯣꯏꯅ꯫ ꯑꯗꯨꯝ ꯀꯞꯄꯤꯁꯦ꯫ ꯑꯗꯣ ꯑꯩꯒꯤ ꯄꯣꯠ ꯆꯩ ꯃꯌꯥꯝꯁꯦ ꯀꯌꯥꯝ ꯃꯇꯤꯛ ꯌꯥꯝꯃꯦ ꯍꯥꯏꯕꯗ ꯌꯦꯡꯉꯣ꯫ ꯁꯤꯁꯤꯒ ꯂꯩꯔꯦꯅ ꯁꯦ꯫ ꯑꯗꯨꯒ ꯑꯗꯣ ꯃꯌꯥꯝ ꯑꯩꯒꯤ ꯄꯣꯠ ꯆꯩꯉꯩꯁꯦ ꯌꯦꯡꯉꯣ, ꯆꯥꯛꯈꯨꯝꯒꯤ ꯄꯣꯠ ꯆꯩꯉꯩꯅ ꯇꯣꯉꯥꯟꯅꯅꯦꯕꯀꯣ꯫ ꯁꯤ ꯃꯌꯥꯝꯁꯦ ꯑꯩ ꯄꯨꯗꯣꯏꯅꯦ꯫ ꯑꯗꯣ ꯑꯩꯈꯣꯏꯒꯤ ꯆꯠꯇꯣꯏꯕ ꯃꯐꯝꯁꯦ ꯑꯗꯨꯛ ꯌꯥꯝ ꯂꯥꯞꯇꯕꯅꯤꯅ ꯁꯤꯒꯩ ꯑꯗꯨꯝ ꯅꯛꯄꯅꯤꯅꯀꯣ, ꯑꯩ ꯑꯗꯨꯝ ꯗꯤꯕꯥ ꯗꯤꯕꯥꯁꯦ ꯕꯣꯔꯥ ꯃꯅꯨꯡꯗ ꯑꯗꯨꯝ ꯍꯥꯞꯆꯜꯂꯦꯕ꯫ ꯑꯩꯁꯦ ꯄꯦꯀꯤꯡ ꯇꯧꯕꯁꯨ ꯈꯔ ꯍꯩꯇꯦꯕꯀꯣ꯫ ꯑꯗꯨꯗꯨꯅ ꯑꯗꯨꯝ ꯗꯤꯕꯥ ꯗꯤꯕꯥꯗ ꯃꯅꯨꯡꯗ ꯑꯗꯨꯝ ꯍꯥꯞꯆꯜꯂꯒ ꯁꯨꯃꯥꯏꯅ ꯑꯃꯃꯝꯗ, ꯑꯗꯩ ꯑꯩꯒꯤ ꯍꯥꯟꯅꯒꯤ ꯈꯥꯡ ꯂꯩꯈꯤꯕꯒꯤ ꯕꯣꯛꯁ ꯂꯩꯕꯁꯤꯅ ꯁꯤꯒ ꯃꯁꯥꯒꯤ ꯍꯥꯞꯆꯟꯕꯤꯔꯦ꯫ ꯑꯗꯨꯅ ꯁꯨꯃꯥꯏꯅ ꯇꯧꯅ ꯄ꯭ꯂꯦꯠꯁꯤꯃꯨꯛ ꯍꯥꯞꯄ ꯆꯟꯗꯅ ꯑꯃꯨꯛ ꯂꯧꯊꯣꯔꯦ꯫ ꯑꯃꯨꯛ ꯁꯤ ꯕꯣꯛꯁꯁꯤꯃꯨꯛ ꯇꯧꯔꯦ꯫ ꯑꯁꯤ ꯋꯥꯈꯤꯕꯅ ꯂꯣꯏꯔꯦ꯫ ꯑꯗꯣ ꯁꯤꯒ ꯄꯦꯀꯤꯡꯁꯦ ꯁꯨꯃꯥꯏꯅ ꯑꯃꯨꯛ ꯉꯁꯤꯁꯨ ꯂꯩꯔꯣꯏꯕꯀꯣ꯫ ꯉꯁꯤ ꯄꯣꯠ ꯆꯩ ꯊꯤꯜꯂꯛꯑꯝꯃꯒ ꯑꯗꯨꯒ ꯑꯩ ꯆꯠꯇꯣꯏꯅꯤ, ꯑꯗꯨꯒ ꯅꯦꯅꯦ ꯍꯣꯏꯗ ꯂꯩꯗꯣꯏꯅꯤ, ꯑꯗꯨꯒ ꯍꯌꯦꯡꯂ ꯍꯪꯆꯤꯠꯂ ꯑꯗꯨꯃꯥꯏꯅ ꯂꯥꯛꯇꯣꯏꯅꯦꯕꯀꯣ ꯁꯤꯒ꯫ ꯑꯗꯣ ꯃꯌꯥꯝ ꯍꯧꯖꯤꯛ ꯑꯗꯨꯗꯨꯅ ꯌꯨꯝꯗ ꯆꯪꯗ꯭ꯔꯤꯉꯩꯁꯤꯒ ꯀꯦꯟꯇꯤꯟꯗꯒꯤ ꯄꯣꯠ ꯆꯩꯉꯩꯁꯨ ꯂꯩꯔꯨꯔꯒꯦ꯫ ꯑꯗꯨꯅ ꯑꯗꯨꯒꯤ ꯊꯣꯛꯂꯛꯏꯅꯦ꯫ ꯑꯗꯣ ꯀꯦꯟꯇꯤꯟꯗ ꯑꯃꯨꯛ ꯍꯣꯔꯦꯟ ꯆꯥꯔꯒꯗꯤ ꯌꯦꯡꯍꯜꯂꯛꯀꯦꯀꯣ꯫ ꯁꯤꯁꯤꯅ ꯑꯩꯒꯤꯅꯤ꯫ Next morning. ꯁꯤꯁꯦ ꯑꯩ ꯑꯩꯈꯣꯏ ꯅꯦꯅꯦ ꯍꯣꯏꯗꯒꯤ ꯄꯨꯔꯥ ꯆꯠꯇꯣꯔꯦꯕꯀꯣ, ꯍꯥꯏꯗꯤ ꯁꯤꯐ ꯑꯣꯏꯗꯣꯔꯦ꯫ ꯅꯍꯥꯟꯗꯒꯤ ꯗꯤꯟ ꯐꯠꯇꯦ ꯑꯗꯒꯤꯗꯤ ꯈꯣꯠꯇꯦ ꯍꯥꯏꯅ ꯇꯧꯅ ꯂꯩꯅꯦꯕꯀꯣ꯫ ꯑꯗꯣ ꯉꯁꯤꯗꯣ ꯑꯩ ꯆꯠꯂꯅꯤ ꯌꯨꯝꯗ꯫ ꯃꯆꯥꯊꯣꯏꯁꯨ ꯔꯦꯗꯤ ꯑꯣꯏꯅ ꯂꯣꯏꯔꯦ꯫ ꯑꯗꯣ ꯑꯩꯈꯣꯏ ꯃꯝꯆꯥꯗꯤ ꯊꯕꯛꯇ ꯆꯠꯈ꯭ꯔꯦꯕꯀꯣ꯫ ꯑꯗꯨꯗꯨꯅ ꯑꯩꯈꯣꯏ ꯅꯦꯅꯦꯅ ꯌꯨꯝꯒꯤ ꯊꯕꯛ ꯁꯨꯕꯅꯤ, ꯌꯨꯝꯒꯤ ꯊꯕꯛ ꯁꯨꯕ ꯃꯤ ꯂꯩꯕꯅꯤꯅ ꯑꯩꯈꯣꯏ ꯕꯤꯀꯥꯁꯀ ꯑꯣꯏꯅ ꯆꯠꯃꯤꯟꯅꯔꯅꯦꯕꯀꯣ꯫ ꯑꯗꯣ ꯃꯌꯥꯝ ꯀꯃꯥꯏ ꯀꯃꯥꯏ ꯇꯧꯕꯗꯣ ꯌꯦꯡꯍꯜꯂꯒꯦ꯫ ꯑꯩꯒꯤ ꯄꯣꯠ ꯆꯩ ꯍꯥꯏꯕꯨ ꯕꯦꯒ ꯑꯆꯧꯕ ꯑꯅꯤ ꯈꯛꯇ ꯉꯥꯏꯔꯦ꯫ ꯑꯗꯣ ꯍꯧꯖꯤꯛ ꯆꯠꯂꯅꯤ꯫ ꯌꯥꯝꯅ ꯑꯩꯒꯤ ꯃꯃꯥꯏꯗ ꯁꯤꯖꯤꯟꯅꯕ ꯐꯦꯁ ꯋꯥꯁꯀ ꯃꯣꯏꯁꯆꯔꯥꯏꯖꯔꯒ ꯇꯥꯛꯄꯤꯔꯛꯑꯣꯅ ꯍꯥꯏꯕꯗꯣ ꯁꯤꯗ ꯂꯩꯔꯦꯕꯀꯣ꯫ ꯃꯃꯥ ꯑꯥꯔꯠꯀꯤ ꯁꯤꯗ ꯂꯩꯔꯦ, ꯃꯃꯥ ꯑꯥꯔꯠꯀꯤ ꯍꯅꯤ ꯃꯂꯥꯏ ꯐꯦꯁ ꯋꯥꯁ, ꯑꯗꯨꯒ ꯃꯃꯥ ꯑꯥꯔꯠꯀꯤ ꯍꯅꯤ ꯃꯂꯥꯏ ꯑꯣꯏꯜ ꯐ꯭ꯔꯤ ꯐꯦꯁ ꯃꯣꯏꯁꯆꯔꯥꯏꯖꯔ꯫ ꯑꯁꯤ ꯑꯅꯤꯁꯦ ꯑꯩ ꯁꯤꯖꯤꯟꯅꯩ꯫ ꯅꯣꯏꯅ ꯅꯦꯆꯔꯦꯜꯂꯤ ꯉꯧꯅꯤꯡꯕ ꯇꯥꯔꯒꯗꯤ ꯁꯤꯒꯤ ꯄ꯭ꯔꯣꯗꯛꯁꯦ ꯁꯤꯖꯤꯟꯅꯕꯤꯌꯨ꯫ ꯑꯩꯈꯣꯏꯅꯀꯣ ꯏꯪꯊꯝꯊꯥ ꯑꯣꯂꯥꯡ ꯊꯥꯒꯤ ꯀꯥꯏꯅꯔꯛꯄꯒꯤ ꯇꯥꯟꯖꯥ ꯃꯇꯝꯁꯤꯒ ꯑꯩꯈꯣꯏꯒꯤ ꯃꯃꯥꯏꯁꯦ ꯀꯟꯐ꯭ꯌꯨꯁ ꯑꯣꯏꯕꯅꯦꯕꯀꯣ꯫ ꯅꯣꯏꯒꯤ ꯃꯃꯥꯏꯗ ꯀꯔꯤ ꯇꯩꯔꯒ ꯐꯗꯣꯏꯅꯣ, ꯀꯔꯝꯕ ꯐꯦꯁ ꯋꯥꯁ ꯁꯤꯖꯤꯟꯅꯔꯒ ꯐꯗꯣꯏꯅꯣ ꯍꯥꯏꯅ ꯇꯦꯟꯁꯟ ꯂꯩꯕꯅꯦꯕꯀꯣ꯫ ꯑꯗꯣ ꯑꯩꯒꯤ ꯑꯣꯏꯅꯗꯤ ꯍꯅꯤ ꯃꯂꯥꯏ ꯐꯦꯁ ꯋꯥꯁꯁꯦ ꯌꯥꯝ ꯁꯥꯊꯤꯅ ꯀꯥꯟꯅꯩ꯫ ꯈꯣꯡꯗ ꯂꯩꯕ ꯑꯃꯣꯠꯄꯁꯤꯡꯗꯣ ꯃꯥꯅ ꯁꯦꯡꯗꯣꯛꯏ, ꯑꯗꯨꯒ ꯃꯃꯥꯏꯁꯦ ꯌꯥꯝꯅ ꯑꯩꯈꯣꯏꯒꯤ ꯁ꯭ꯀꯤꯟꯁꯦ ꯌꯥꯝꯅ ꯃꯣꯜꯍꯜꯂꯤ꯫ ꯑꯩꯈꯣꯏꯅ ꯃꯃꯥꯏꯁꯦ ꯇꯥꯊꯣꯛꯄ ꯂꯣꯏꯔꯒ ꯏꯁꯥ ꯏꯊꯟꯇ ꯈꯜꯂꯦꯕꯀꯣ, ꯑꯩꯈꯣꯏ ꯃꯃꯥꯏꯁꯦ ꯉꯧꯊꯣꯛꯑꯒ ꯒ꯭ꯂꯣ ꯂꯥꯛꯄꯗꯣ ꯑꯗꯨꯃꯥꯏꯅ ꯏꯁꯥ ꯏꯊꯟꯇ ꯈꯟꯖꯩ꯫ ꯀ꯭ꯔꯤꯝꯁꯦ ꯌꯥꯝ ꯁꯥꯊꯤꯅ ꯇꯩꯕꯗ ꯅꯨꯡꯉꯥꯏ꯫ ꯑꯩꯈꯣꯏ ꯃꯣꯟ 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 ꯂꯥꯎꯔꯅꯀꯣ, ꯑꯗꯨꯒ ꯇꯩꯕ ꯂꯣꯏꯔꯒ, ꯑꯗꯣ ꯇꯥꯊꯣꯛꯄ ꯂꯣꯏꯔꯒ ꯑꯩꯉꯣꯟꯗ ꯆꯤꯞ ꯆꯤꯞ, ꯑꯩꯉꯣꯟꯗ ꯆꯅꯞ ꯆꯅꯞ ꯂꯥꯎꯕ ꯑꯗꯨꯒꯨꯝꯕ ꯐꯤꯜ ꯀꯔꯤꯒꯨꯝꯕ ꯑꯃꯠꯇ ꯑꯣꯏꯗꯦ꯫ ꯁ꯭ꯀꯤꯟꯁꯦ ꯍꯅꯤ ꯇꯩꯕꯗꯒꯤ ꯑꯃꯨꯛ ꯍꯦꯟꯅ ꯄꯨꯔꯤꯐꯥꯏ ꯑꯣꯏꯊꯣꯛꯑꯦꯕꯀꯣ꯫ ꯍꯥꯏꯁꯤꯅ ꯑꯩꯈꯣꯏꯒꯤ ꯁ꯭ꯀꯤꯟꯁꯦ ꯌꯥꯝꯅ ꯁ꯭ꯃꯨꯠ ꯑꯣꯏꯊꯣꯛꯍꯜꯂꯦ꯫ ꯁꯤꯁꯦ ꯂꯣꯏꯔꯒ ꯑꯩꯅ ꯌꯨꯁ ꯇꯧꯔꯤ ꯃꯃꯥ ꯑꯥꯔꯠꯀꯤ ꯍꯅꯤ ꯃꯂꯥꯏ oil free moisturiser, oil free face moisturiser. ꯑꯩꯈꯣꯏ ꯅꯞ ꯅꯞ ꯂꯥꯎꯕ ꯀꯔꯤꯒꯨꯝꯕ ꯑꯃꯠꯇ ꯑꯣꯏꯔꯣꯏ꯫ ꯌꯥꯝꯅ ꯅꯣꯟ ꯁ꯭ꯇꯤꯀꯤ ꯑꯣꯏꯌꯦꯕꯀꯣ꯫ ꯉꯁꯤ ꯗꯤꯟꯁꯤꯃ ꯑꯩꯒꯤ ꯃꯃꯥꯏꯁꯦ ꯉꯧꯊꯣꯛꯅ ꯅꯥꯟꯊꯣꯛꯅ ꯂꯩꯗꯣꯏꯅꯦꯕꯀꯣ꯫ ꯑꯗꯣ ꯌꯦꯡꯕꯤꯌꯨ ꯃꯌꯥꯝꯁꯨ ꯑꯗꯨꯝ ꯔꯤꯖꯜꯁꯦ꯫ ꯏꯟꯗꯤꯌꯥꯟ ꯕ꯭ꯔꯦꯟꯅꯤ, ꯑꯗꯨꯒ ꯄ꯭ꯂꯥꯁꯇꯤꯛ ꯄꯣꯖꯤꯇꯤꯚꯅꯤ꯫ ꯑꯣꯜ ꯁ꯭ꯀꯤꯟ ꯇꯥꯏꯞꯇꯁꯨ ꯌꯥꯒꯅꯤꯕꯀꯣ꯫ ꯃꯦꯠ ꯁꯦꯐꯅꯤ, ꯅꯦꯆꯔꯦꯜ ꯏꯟꯒ꯭ꯔꯤꯗꯤꯌꯦꯟꯁ ꯉꯥꯛꯇꯅ ꯁꯦꯝꯕꯅꯤ, ꯑꯗꯨꯒ ꯗꯔꯃꯥꯇꯣꯂꯣꯖꯤꯀꯦꯂꯤ ꯇꯦꯁꯇꯦꯗꯅꯤ꯫ ꯑꯗꯨꯅ ꯑꯩꯈꯣꯏꯅ ꯃꯃꯥ ꯑꯥꯔꯠꯇꯒꯤ ꯄꯔꯆꯦꯁ ꯇꯧꯕ ꯈꯨꯗꯤꯡꯃꯛꯀꯤ ꯃꯃꯥ ꯑꯥꯔꯠꯅ ꯄ꯭ꯂꯥꯟ ꯑꯃꯃꯝ ꯊꯥꯏꯌꯦꯕꯀꯣ꯫ ꯑꯗꯣ ꯃꯣꯏ ꯁꯤꯁꯦ 2015 ꯐꯥꯎ, ꯑꯗꯨꯒ ꯃꯣꯏꯁꯦ 1 ꯃꯤꯂꯤꯌꯟ ꯇ꯭ꯔꯤ ꯇꯧꯅꯕꯒꯤꯗꯃꯛꯇ ꯍꯣꯠꯅꯕꯅꯦ꯫ ꯑꯗꯣ ꯑꯩꯒꯤ ꯀꯨꯄꯣꯟ ꯀꯣꯗ ꯀꯁꯥꯔ 2023 ꯁꯤꯖꯤꯟꯅꯔꯒ ꯅꯣꯏꯗ ꯃꯃꯥ ꯑꯥꯔꯠꯀꯤ 20% ꯗꯤꯁꯀꯥꯎꯟ ꯐꯪꯒꯅꯤ꯫ ꯃꯃꯥ ꯑꯥꯔꯠꯀꯤ ꯄ꯭ꯔꯣꯗꯛꯁꯦ ꯃꯃꯥ ꯑꯥꯔꯠꯀꯤ ꯋꯦꯕꯁꯥꯏꯠꯇꯁꯨ ꯐꯪꯉꯤ꯫ ꯁꯦ ꯑꯦꯃꯥꯖꯣꯟ, ꯅꯥꯏꯀꯥ, ꯄꯔꯄꯜꯗꯁꯨ ꯐꯪꯕꯅꯤ꯫ ꯑꯩꯈꯣꯏꯒꯤ ꯑꯅꯛꯄ ꯁ꯭ꯇꯣꯔꯗꯁꯨ ꯐꯪꯒꯅꯤ, ꯃꯌꯥꯝꯁꯨ ꯆꯠꯂꯒ ꯌꯦꯡꯕꯤꯔꯣ꯫ ꯑꯗꯨꯅ ꯑꯩꯒꯤ ꯗꯤꯁꯀ꯭ꯔꯤꯞꯁꯟꯗ ꯃꯥꯒꯤ ꯂꯤꯡꯛꯁꯤꯡꯗꯣ ꯍꯥꯞꯆꯔꯝꯃꯒꯦ, ꯃꯌꯥꯝ ꯆꯪꯉꯒ ꯆꯦꯛ ꯑꯥꯎꯠ ꯇꯧꯁꯟꯕꯤꯔꯣꯀꯣ꯫ ꯑꯗꯣ ꯃꯌꯥꯝ, ꯑꯩꯈꯣꯏ ꯍꯧꯖꯤꯛ ꯌꯨꯝ ꯌꯧꯔꯦꯕꯀꯣ, ꯑꯗꯨꯅ ꯑꯒꯔꯕꯇꯤ ꯍꯥꯏꯔꯅꯤ, ꯑꯗꯒꯤꯗꯤ ꯍꯪꯒꯥꯝ ꯃꯔꯨ ꯑꯉꯧꯕꯁꯦ ꯑꯍꯥꯟꯕꯒꯤ ꯑꯣꯏꯅ ꯌꯨꯝꯗ ꯈꯤꯇꯪ ꯆꯥꯏꯈꯥꯏꯒꯦ꯫ ꯑꯩꯅ ꯋꯥꯏ ꯅꯨꯡꯗꯤ ꯁꯤꯠꯅ ꯂꯣꯏꯈ꯭ꯔꯕꯅꯤ꯫ ꯏꯙꯔ ꯊꯣꯔꯥ ꯁꯥ ꯀꯣꯟ ꯑꯃꯨꯛ ꯁꯤꯠꯆꯜꯂꯒꯦ꯫ किचन में थोड़ा सा, अभी थोड़ा सा, अय्या, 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 अय्या। ꯃꯌꯥꯝ, ꯑꯩꯈꯣꯏ ꯍꯧꯖꯤꯛ ꯙꯨꯞ ꯊꯥꯡꯃꯩ ꯊꯥꯕꯁꯦ, ꯀꯩꯅꯣꯁꯤꯒ ꯉꯁꯤꯗꯤ ꯑꯍꯥꯟꯕꯅꯤꯅꯀꯣ, ꯂꯥꯏꯒꯤ ꯐꯣꯇꯣ ꯑꯃ ꯂꯩꯌꯦꯕ, ꯁꯤꯒ ꯆꯤꯡꯍꯟꯒꯦ ꯂꯥꯎ꯫ ꯑꯩꯅ ꯑꯅꯧꯕ ꯁꯤꯗ ꯑꯗꯨꯝ ꯌꯨꯡꯉꯝꯃꯒꯦꯀꯣ꯫ ꯏꯁꯣꯔ꯫ ꯑꯁ, ꯀꯗꯥꯏꯗꯅꯣ ꯌꯨꯡꯉꯝꯗꯣꯏꯁꯦ? ꯁꯤꯗ ꯑꯣꯏꯅ ꯊꯝꯃꯒꯦꯀꯣ꯫ ꯃꯆꯥꯁꯦ ꯖꯣꯏ ꯇꯧ, ꯖꯣꯏ ꯇꯧ꯫ ꯖꯣꯏ꯫ ꯖꯣꯏ꯫ ꯂꯥ꯫ ꯃꯌꯥꯝ, ꯍꯧꯖꯤꯛ ꯑꯩꯒꯤ ꯌꯨꯝ ꯌꯧꯔꯦꯕꯀꯣ꯫ ꯑꯩꯒꯤ ꯌꯨꯝꯒꯤ ꯈꯨꯆꯥꯏꯁꯦ ꯑꯝꯇ ꯌꯦꯡꯉꯣ, ꯑꯩ ꯌꯦꯡꯍꯜꯂꯛꯀꯦ꯫ ꯈꯨꯆꯥꯏꯁꯤꯒ ꯑꯩ ꯍꯧꯖꯤꯛ ꯀꯔꯤꯗꯒꯤ ꯁ꯭ꯇꯥꯔꯠ ꯇꯧꯗꯣꯏꯅꯣ ꯈꯪꯗ꯭ꯔꯦꯕꯀꯣ꯫ ꯂꯣꯏꯁꯟꯗꯣꯏꯁꯦ ꯄꯣꯠꯆꯩꯉꯩꯁꯦ ꯂꯣꯏꯅ ꯂꯣꯏ ꯄꯨꯔꯛꯑꯒ ꯃꯐꯝ ꯃꯐꯝꯗ ꯑꯗꯨꯝ ꯖꯒꯥ ꯖꯒꯥꯗ ꯅꯝꯁꯤꯟꯗꯅ ꯅꯝꯁꯤꯟꯗꯅ ꯂꯣꯏ ꯂꯩꯈ꯭ꯔꯦꯕꯀꯣ꯫ ꯑꯗꯨꯅ ꯆꯥꯛꯈꯨꯝꯒꯁꯤꯅ ꯆꯥꯏꯔꯤ ꯈꯨꯆꯥꯏꯁꯦ ꯌꯦꯡꯉꯣ꯫ ꯃꯌꯥꯝ, ꯉꯁꯤꯁꯤꯅ ꯑꯩꯒꯤ ꯌꯨꯝ ꯆꯪꯕ ꯑꯍꯥꯟꯕ ꯅꯨꯃꯤꯠꯅꯤꯅꯀꯣ, ꯀ꯭ꯋꯥꯔꯇꯔꯗ ꯑꯍꯥꯟꯕ ꯆꯪꯕ ꯅꯨꯃꯤꯠꯅꯤꯅ ꯉꯁꯤ ꯑꯩꯈꯣꯏ ꯗꯤ ꯉꯥ ꯊꯣꯡꯕ ꯆꯥꯔꯅꯤ꯫ ꯑꯗꯨꯒꯒꯤ ꯕꯤꯀꯥꯁꯀꯤꯅ ꯀꯔꯤ ꯊꯣꯡꯕ ꯆꯥꯅꯤꯡꯉꯤꯕ? ꯃꯥꯗꯤ ꯉꯥ ꯆꯥꯗꯦꯕꯀꯣ꯫ ꯑꯗꯨꯗꯨꯅ ꯃꯥ ꯀꯩ ꯆꯥꯅꯤꯡꯉꯤꯅꯣ? ꯌꯦꯟ ꯊꯣꯡꯕ ꯆꯥꯅꯤꯡꯉꯤꯔꯥ? ꯑꯣꯛ ꯊꯣꯡꯕ ꯆꯥꯅꯤꯡꯉꯤꯔꯥ? ꯍꯥ? ꯑꯣꯛ ꯍꯥꯏꯔꯥ? ꯊꯤꯛ ꯍꯦ꯫ ꯑꯗꯣ ꯃꯥꯒꯤꯅ ꯄꯣꯔꯛ ꯂꯧꯕꯤꯔꯛꯑꯒꯦ, ꯑꯗꯨꯒꯒꯤ ꯑꯩꯈꯣꯏꯒꯤꯅ ꯉꯥ ꯂꯧꯔꯛꯑꯒꯦꯕꯀꯣ꯫ ꯑꯗꯣ ꯌꯥꯔꯒꯗꯤ ꯅꯦꯅꯦꯁꯨ ꯀꯧꯒꯦ꯫ ꯅꯦꯅꯦꯁꯦ ꯌꯥꯔꯒꯗꯤ ꯈꯪꯗꯦꯀꯣ, ꯃꯥꯁꯦ ꯂꯥꯛꯀꯗ꯭ꯔꯥ, ꯂꯥꯛꯄ ꯌꯥꯏ, ꯂꯥꯛꯇꯕ ꯌꯥꯏꯕꯀꯣ꯫ ꯑꯗꯣ ꯑꯩꯈꯣꯏ ꯍꯧꯖꯤꯛ ꯄ꯭ꯔꯣ ꯈꯣꯔꯣꯁ ꯇꯧꯔꯒꯦ꯫ ꯌꯨꯝꯗ ꯀꯩꯁꯨꯝ ꯂꯩꯇꯦꯕꯀꯣ꯫ ꯑꯗꯣ ꯈꯣꯔꯣꯁ ꯇꯧꯕ ꯆꯠꯂꯨꯔꯒꯦ, ꯑꯗꯨꯒ ꯍꯣꯔꯦꯟ ꯑꯥꯗ ꯕꯖꯥꯔꯗ ꯀꯃꯥꯏ ꯀꯃꯥꯏꯅ ꯇꯧꯕꯗꯣ ꯎꯠꯂꯛꯀꯦꯀꯣ꯫ ꯍꯧꯖꯤꯛ ꯊꯦꯡꯈꯤꯗꯣꯔꯦꯕ, ꯅꯠꯇ꯭ꯔꯗꯤ ꯌꯨꯝꯁꯦ ꯍꯜꯂꯛꯑꯒ ꯑꯣꯏꯅ ꯁꯦꯝꯖꯤꯟ ꯁꯥꯖꯤꯟꯅ ꯇꯧꯔꯒꯦ꯫ ꯆꯠꯁꯤ ꯂꯥꯛꯑꯣ꯫ ꯑꯗꯣ ꯃꯌꯥꯝ, ꯅꯣꯡ ꯄꯤꯇꯤ ꯄꯤꯇꯤ ꯇꯥꯔꯛꯇꯅ ꯃꯆꯥꯊꯣꯏ ꯌꯥꯎꯕꯅꯤꯅꯀꯣ, ꯉꯥꯗꯣ ꯌꯥꯝꯅ ꯊꯤꯔꯛꯇ꯭ꯔꯦꯕ꯫ ꯑꯩꯈꯣꯏ ꯄꯣꯠ ꯆꯩ ꯃꯌꯥꯝ ꯑꯃ ꯂꯩꯔꯦ꯫ ꯍꯧꯖꯤꯛ ꯌꯨꯝꯗ ꯆꯠꯂꯅꯤ꯫ ꯆꯠꯂꯣ, ꯆꯠꯂꯣ, ꯆꯠꯂꯣ꯫ ꯑꯩ ꯄꯣꯠ ꯆꯩ ꯈꯔꯗꯤ ꯂꯩꯔꯛꯑꯦꯕꯀꯣ꯫ ꯑꯗꯣ ꯉꯥꯗꯤ ꯊꯤꯔꯛꯄ ꯉꯥꯗꯤ ꯐꯪꯉꯛꯇ꯭ꯔꯦꯕꯀꯣ꯫ ꯑꯗꯨꯅ ꯑꯩꯅ ꯃꯥꯝꯖꯥꯏꯗ ꯍꯣꯔꯦꯟ ꯉꯥꯗꯣ ꯃꯥ ꯂꯥꯛꯄꯗ ꯂꯩꯔꯒ ꯄꯨꯕꯤꯔꯛꯑꯣꯅ ꯍꯥꯏꯈ꯭ꯔꯦꯕꯀꯣ꯫ ꯑꯁꯤꯁꯤꯅ ꯑꯩꯅ ꯆꯥꯛꯈꯨꯝꯒꯤ ꯑꯣꯟꯂꯥꯏꯟꯗꯒꯤ ꯑꯣꯔꯗꯔ ꯇꯧꯕꯅꯦꯕꯀꯣ꯫ ꯁꯤꯒꯤ ꯗꯤꯕꯥꯁꯦ 24ꯅꯤ꯫ ꯑꯗꯣ ꯑꯩ ꯍꯧꯖꯤꯛ ꯆꯥꯛꯈꯨꯝꯁꯦ ꯈꯔꯗꯤ ꯂꯣꯏꯁꯤꯟꯖꯔꯦ, ꯈꯔꯗꯤ ꯃꯇꯧ ꯃꯥꯟꯖꯔꯛꯑꯦꯕꯀꯣ ꯆꯥꯛꯈꯨꯝꯒꯤ ꯐꯤꯕꯝꯁꯦ꯫ ꯑꯗꯨꯒ ꯑꯩꯅ ꯉꯁꯥꯏ ꯂꯩꯔꯛꯄ ꯍꯤꯟꯖꯥꯡ ꯅꯥꯄꯤꯁꯤꯡꯗꯨꯅ ꯃꯈꯥꯗ ꯂꯣꯏꯅ ꯁꯨꯃꯥꯏꯅ ꯇꯧꯔꯒ ꯊꯝꯃꯦꯕꯀꯣ꯫ ꯃꯊꯛꯇ ꯊꯝꯃꯗꯤ ꯄꯠꯀꯅꯦꯅ ꯑꯩꯗꯤ ꯐ꯭ꯔꯤꯖ ꯂꯩꯇꯕꯅꯤꯅꯀꯣ꯫ ꯃꯌꯥꯝ, ꯑꯩꯅ ꯈꯟꯖꯩꯕꯀꯣ, ꯑꯩꯈꯣꯏ ꯅꯦꯅꯦ ꯍꯣꯏ ꯂꯥꯛꯑꯒ, ꯑꯗꯨꯒꯒꯤ ꯃꯝꯖꯥꯏ ꯂꯥꯛꯑꯒ ꯉꯥ ꯊꯣꯡꯕ ꯆꯥꯅꯤ, ꯑꯩꯅ ꯍꯤꯟꯖꯥꯡ ꯅꯥꯄꯤꯉꯩꯁꯦ ꯂꯩꯔꯨꯔꯦ ꯍꯥꯏꯅ꯫ ꯑꯗꯨꯒ ꯉꯁꯤꯗꯣ ꯑꯩꯈꯣꯏ ꯕꯤꯀꯥꯁꯇꯣ ꯃꯁꯥ ꯅꯨꯡꯉꯥꯏꯇ꯭ꯔꯕꯀꯣ, ꯑꯗꯨꯗꯨꯅ, ꯑꯗꯒꯤꯗꯤ ꯑꯩꯈꯣꯏ ꯃꯝꯖꯥꯁꯨ ꯍꯌꯦꯡ ꯑꯌꯨꯛ ꯗ꯭ꯌꯨꯇꯤ ꯇꯥꯔꯕ, ꯑꯗꯨꯗꯨꯅ ꯃꯣꯏ ꯉꯁꯤ ꯅꯨꯡꯗꯥꯡ ꯂꯥꯛꯀꯅꯤ ꯍꯥꯏꯕꯗꯣ ꯂꯥꯛꯑꯔꯣꯏꯅ ꯍꯥꯏꯔꯦꯕꯀꯣ, ꯍꯌꯦꯡ ꯑꯌꯨꯛ ꯑꯣꯏꯅ ꯂꯥꯛꯑꯒꯦꯅ꯫ ꯑꯗꯨꯅ ꯑꯩ ꯉꯁꯤ ꯌꯨꯝꯗ ꯆꯪꯉꯛꯄꯒꯤ ꯀꯩꯁꯨꯝꯁꯨ ꯑꯣꯏꯅ ꯂꯩꯍꯧꯗꯦꯕ꯫ ꯍꯥꯏꯗꯤ ꯑꯍꯥꯟꯕꯗ ꯌꯦꯔꯨꯝ ꯆꯥꯕꯗꯨꯗꯤ ꯍꯥꯟꯅ ꯅꯨꯡꯉꯥꯏꯇꯦꯅꯀꯣ, ꯑꯗꯨꯗꯨꯒꯤ ꯑꯩꯅ ꯀꯩ ꯊꯣꯡꯁꯤꯒꯦ ꯍꯥꯏꯅ ꯍꯧꯖꯤꯛ ꯋꯥꯈꯜ ꯈꯜꯂꯤ꯫ ꯉꯥꯏꯍꯥꯛ ꯂꯩꯔꯒ ꯀꯩꯅꯣꯝ ꯑꯃ ꯊꯣꯡꯉꯒ ꯆꯥꯒꯦꯅ꯫ ꯆꯥꯛꯈꯨꯝ ꯑꯍꯟꯕꯁꯤꯒ ꯌꯦꯔꯨꯝ ꯍꯥꯟꯅ ꯊꯣꯡꯕꯗꯨꯗꯤ ꯅꯨꯡꯉꯥꯏꯇꯦꯅꯀꯣ, ꯑꯗꯨꯗꯨꯒꯤ ꯊꯨꯝꯖꯥꯕꯤ ꯉꯥꯔꯤꯁꯨ ꯂꯩꯍꯧꯗ꯭ꯔꯕ, ꯀꯩꯁꯨꯝ ꯂꯩꯇꯦ ꯈꯪꯕ꯭ꯔꯥ ꯑꯩꯉꯣꯟꯗ ꯍꯧꯖꯤꯛ꯫ ꯑꯩꯉꯣꯟꯗ ꯍꯧꯖꯤꯛ ꯂꯩꯕꯕꯨ ꯇꯣꯏꯅ ꯂꯩꯔꯛꯏꯕ ꯏꯟꯖꯥꯡ ꯅꯥꯄꯤꯁꯤꯅꯦ꯫ ꯑꯗꯨꯅ ꯏꯔꯣꯟꯕ ꯑꯣꯏꯅ ꯆꯥꯔꯒꯦ꯫ ꯑꯩꯗꯤ ꯇꯣꯉꯥꯁꯨ ꯉꯥ ꯃꯈꯜ ꯑꯃꯅꯤꯅꯀꯣ, ꯌꯨꯝꯗ ꯆꯪꯉꯛꯄꯒꯤ꯫ ꯑꯗꯣ ꯅꯍꯥꯟ ꯆꯪꯉꯛꯄ ꯅꯨꯃꯤꯠꯇꯗꯤ ꯑꯩ ꯃꯔꯛꯇ ꯂꯥꯛꯄ ꯃꯇꯝꯗ ꯅꯦꯅꯦꯒ ꯁꯪꯒꯣꯝ ꯂꯣꯜꯂꯒ ꯐꯖꯅ ꯊꯛꯈ꯭ꯔꯦꯕꯀꯣ꯫ ꯍꯥꯏꯗꯤ ꯁꯪꯒꯣꯝ ꯂꯣꯜꯂꯒ ꯊꯛꯄ ꯐꯩꯌꯦꯅ꯫ ꯍꯥꯏꯗꯤ ꯑꯩꯒꯤꯗꯤ ꯑꯗꯨꯝ ꯑꯍꯟꯕ ꯌꯨꯝ ꯍꯥꯏꯇꯥꯔꯦꯅꯦꯀꯣ꯫ ꯑꯗꯣ ꯍꯥꯏꯔꯒꯁꯨ ꯑꯩ ꯍꯥꯟꯅꯒꯤ ꯌꯨꯝꯗꯣ ꯅꯤꯡꯗꯤ ꯅꯤꯡꯁꯤꯡꯉꯤ, ꯌꯥꯝꯅꯗꯤ ꯅꯨꯡꯉꯥꯏꯇꯦ꯫ ꯍꯥꯏꯗꯤ ꯁꯤꯗ ꯂꯥꯛꯄꯗ, ꯍꯥꯏꯗꯤ ꯑꯥꯗ ꯂꯩꯔꯝꯃꯒ, ꯑꯩꯈꯣꯏ ꯂꯩꯔꯝꯃꯒ ꯁꯤꯗ ꯑꯃꯨꯛ ꯂꯥꯛꯄꯗ ꯋꯥꯈꯜꯁꯦ ꯑꯩꯈꯣꯏ ꯀꯩꯅꯣꯝ ꯇꯧꯕꯗꯣ ꯑꯗꯨꯃꯥꯏꯅ ꯇꯧꯋꯦꯕꯀꯣ꯫ ꯑꯗꯣ ꯉꯁꯤꯗꯤ ꯆꯥꯛꯈꯨꯝ ꯑꯅꯧꯕꯁꯤꯒ ꯍꯤꯟꯖꯥꯡ ꯑꯅꯧꯕ ꯑꯃ ꯊꯣꯡꯉꯒ ꯃꯌꯥꯝꯗ ꯆꯥꯔꯒ ꯎꯠꯂꯛꯇꯣꯏꯅꯦ꯫ ꯑꯩ ꯐꯤꯔꯣꯟ ꯑꯝꯇ ꯍꯣꯡꯗꯣꯛꯇ꯭ꯔꯤ꯫ ꯃꯆꯥꯊꯣꯏ ꯎꯠꯂꯛꯀꯦ꯫ ꯁꯤ ꯌꯦꯡꯉꯨ, ꯈꯨꯠꯆꯥꯏꯁꯦ ꯌꯦꯡꯉꯨ ꯑꯝꯇ꯫ ꯃꯌꯥꯝ, ꯑꯩꯈꯣꯏ ꯃꯆꯥꯊꯣꯏꯒꯤ ꯑꯍꯥꯟꯕ ꯆꯥꯛ ꯍꯥꯟꯅ ꯊꯣꯡꯉꯒ ꯄꯨꯔꯛꯑꯦꯕꯀꯣ, ꯃꯥ ꯍꯥꯟꯅ ꯄꯤꯖꯔꯒꯦ꯫ ꯀꯩ ꯍꯥꯏꯕ? ꯂꯥꯛꯑꯣ, ꯂꯥꯛꯑꯣ, ꯏꯃꯥ꯫ ꯆꯠ ꯀꯨꯀꯨ, ꯆꯠ ꯊꯧ, ꯆꯠ ꯀꯨꯀꯨ꯫ ꯆꯠ ꯀꯨꯀꯨ꯫ ꯑꯩ ꯂꯥꯛꯄꯗꯒꯤꯅꯦ ꯐꯨꯔꯤꯠ ꯐꯥꯎꯅ ꯍꯣꯡꯗꯣꯛ꯫ ꯑꯩ ꯍꯧꯖꯤꯛ ꯏꯔꯨ ꯊꯣꯡꯅ ꯂꯣꯏꯅ ꯂꯥꯛꯑꯦꯕꯀꯣ꯫ ꯄꯅꯤꯔꯁꯨ ꯂꯩꯅ, ꯄꯅꯤꯔꯁꯨ ꯑꯣꯏꯅ ꯊꯣꯡꯗꯣꯛꯑꯒꯦ꯫ ꯑꯩ ꯀꯥꯎꯊꯣꯛꯎꯔꯦꯕꯀꯣ, ꯅꯍꯥꯟꯃꯨꯛ ꯑꯩꯅ ꯂꯩꯔꯒ ꯊꯝꯈꯤꯕꯅꯦꯕꯀꯣ꯫ ꯑꯗꯨ ꯃꯌꯥꯝ ꯉꯁꯤꯗꯤ ꯄꯅꯤꯔꯁꯨ ꯑꯣꯏꯅ ꯊꯣꯡꯉꯛꯑꯒꯦ꯫ ꯏꯆꯥꯁꯦ ꯄꯝ ꯄꯝꯃꯒ ꯊꯣꯡꯗꯣꯏꯅꯤ꯫ ꯑꯣ, ꯇꯨꯝꯅꯤꯡꯕꯒꯤꯅꯤꯅꯦ ꯃꯥꯏꯁꯦ, ꯇꯨꯝꯃꯦꯅꯦ꯫ ꯑꯗꯨ ꯃꯌꯥꯝ ꯑꯩꯒꯤꯁꯦ ꯌꯥꯝ ꯁꯤꯝꯄꯜꯅꯤ, ꯇꯤꯜꯍꯧꯒ ꯃꯦꯊꯤꯒ ꯍꯥꯞꯄꯦ, ꯑꯗꯨꯒ ꯊꯨꯝ ꯍꯥꯞꯆꯜꯂꯦ, ꯍꯥꯏꯗꯤ ꯈꯔ ꯃꯨꯟꯊꯅꯕꯒꯤ, ꯑꯗꯨꯒ ꯇꯣꯃꯦꯇꯣ ꯍꯥꯞꯆꯜꯂꯦ, ꯑꯗꯨꯒ ꯉꯥꯏꯍꯥꯛ ꯉꯧꯔꯅꯤ꯫ ꯑꯗꯨ ꯂꯣꯏꯔꯒ ꯁꯤꯗꯩꯁꯤꯒ ꯑꯩ ꯇꯤꯜꯍꯧ ꯆꯅꯝ ꯍꯥꯞꯈ꯭ꯔꯦꯕꯀꯣ, ꯚꯤꯗꯤꯑꯣꯗ ꯌꯥꯎꯔꯝꯗ꯭ꯔꯦ꯫ ꯑꯗꯣ ꯇꯤꯜꯍꯧ ꯆꯅꯝ ꯍꯥꯞꯄꯦ, ꯑꯗꯨꯒ ꯉꯥꯏꯍꯥꯛ ꯑꯣꯠꯄꯤꯔꯦ, ꯑꯗꯨ ꯂꯣꯏꯔꯒ ꯃꯁꯥꯂꯥ ꯍꯥꯞꯄꯦ, ꯑꯗꯨ ꯂꯣꯏꯔꯒ ꯄꯅꯤꯔ ꯍꯥꯞꯄꯅꯤ, ꯕꯁ ꯂꯣꯏꯔꯦ, ꯑꯗꯨ ꯈꯛꯇꯪꯅꯤ꯫ ꯑꯗꯨ ꯃꯌꯥꯝ ꯑꯩꯒꯤ ꯍꯤꯟꯖꯥꯡꯁꯦ ꯂꯣꯏꯔꯦ ꯉꯁꯤꯒꯤ꯫ ꯑꯗꯨ ꯃꯌꯥꯝ ꯑꯩꯒꯤ ꯍꯤꯟꯖꯥꯡꯁꯦ ꯁꯤꯗ ꯂꯩꯔꯦ꯫ ꯆꯥꯛ ꯉꯁꯤꯒ ꯃꯊꯦꯜ ꯀꯩꯁꯨꯝ ꯇꯧꯗ꯭ꯔꯦꯕꯀꯣ, ꯆꯥꯛ ꯂꯥꯝꯕꯅ ꯂꯣꯏꯔꯦ, ꯑꯗꯨꯅ ꯆꯥꯔꯒꯦꯅ꯫ ꯇꯣꯡꯈꯥꯟꯗꯤꯒ ꯀꯩꯁꯨꯝ ꯇꯧꯗ꯭ꯔꯦ, ꯑꯩ ꯆꯥꯛ ꯂꯥꯝꯃꯟꯈꯤꯗꯅꯀꯣ꯫ ꯉꯁꯤꯁꯦ ꯆꯥꯛ ꯀꯩꯒꯤꯅꯣ ꯈꯪꯗꯦ, ꯆꯥꯛ ꯌꯥꯝ ꯂꯥꯝꯃꯦ, ꯑꯗꯨꯅ ꯆꯥꯛ ꯆꯥꯊꯣꯛꯑꯒꯦ꯫ ꯑꯗꯨꯒ ꯍꯌꯦꯡꯗꯤ ꯃꯊꯦꯜꯗꯣ ꯃꯌꯥꯝ ꯇꯧꯔꯒꯦꯕꯀꯣ, ꯅꯦꯅꯦ ꯍꯣꯏ ꯂꯥꯛꯄ ꯅꯨꯃꯤꯠꯇ꯫ ꯑꯩꯗꯤ ꯁꯪꯒꯣꯝ ꯍꯥꯞꯄꯒ ꯊꯣꯡꯕꯗꯣ ꯍꯩꯅꯗꯦꯕꯀꯣ, ꯑꯗꯨꯅ ꯑꯩ ꯁꯪꯒꯣꯝ ꯍꯥꯞꯄꯒ ꯊꯣꯡꯗ꯭ꯔꯤꯅꯤ꯫ ꯑꯗꯨꯒ ꯂꯣꯏꯔꯒ ꯀꯣꯟ ꯅꯨꯡ ꯁꯦꯡꯗꯣꯛꯑꯦ, ꯑꯗꯨꯒ ꯒ꯭ꯌꯥꯁ ꯆꯨꯂꯥ ꯁꯦꯡꯗꯣꯛꯑꯦ, ꯑꯗꯨ ꯂꯣꯏꯔꯒ ꯃꯈꯨꯠ ꯃꯈꯣꯡ ꯐꯖꯅ ꯍꯥꯝꯗꯣꯛꯑꯦ꯫ ꯑꯗꯨ ꯃꯌꯥꯝ ꯃꯆꯥꯊꯣꯏ ꯇꯨꯝꯈ꯭ꯔꯦꯕꯀꯣ꯫ ꯉꯁꯤ ꯌꯨꯝ ꯑꯅꯧꯕꯗ ꯂꯥꯛꯄꯒꯤꯀꯣ, ꯃꯥꯁꯦ ꯑꯩꯈꯣꯏꯒꯤ ꯎꯔꯨ ꯎꯔꯨ ꯃꯐꯝꯗ ꯀꯤꯕꯗꯣ ꯑꯗꯨꯃꯥꯏꯅ ꯇꯧꯋꯦꯕ꯫ ꯑꯗꯣ ꯑꯩ ꯍꯧꯖꯤꯛ ꯀꯥꯡꯈꯟ ꯈꯟꯒꯦꯅ ꯇꯧꯔꯤꯅꯤ꯫ ꯀꯥꯡꯈꯟꯁꯦ ꯑꯗꯨ ꯂꯣꯏꯔꯒ ꯑꯗꯨꯝ ꯇꯨꯝꯃꯦ ꯃꯌꯥꯝ꯫ ꯑꯗꯣ ꯉꯁꯤꯒꯤ ꯚꯤꯗꯤꯑꯣꯁꯤꯗꯤ ꯁ꯭ꯋꯥꯏꯁꯤꯒ ꯂꯣꯏꯁꯤꯟꯖꯔꯒꯦ꯫ ꯅꯣꯡꯉꯥꯜꯂꯒ ꯅꯦꯛꯁ ꯚꯤꯗꯤꯑꯣ ꯑꯃꯨꯛ ꯄꯨꯔꯒ ꯂꯥꯛꯑꯒꯦ꯫ ꯉꯁꯤꯒꯤꯗꯤ ꯕꯥꯏ ꯕꯥꯏ꯫